Ma'am, nasidi ai machine lam ka kibrok pulak chari machine se koi ki health machine ne koi phi tai na machine ne ko ada magi koi machine na chobu se khena bai se ko amaduna makha koi manung da koi ki silai chat na ngai ki lang tonga na hapidna adu sina khud ki health machine sina silai yaw koi ki makha da hapa koi ki silai ki lang se yaw da bine double silai oi daba tai du double silai oi ne ko adu asina sapya ne khud ki sina कोई खुद की मशीन की ना टाइप सत्प यानी अदगी कोई कॉल की फी अचौब तुबी सिगी मशीन सिना कोई टाइगर सत्प यादेदना लोग डायरेक्ट मसान दुम तौगी सिगिसना लोग तौदबी मसान सत्लगा को सत्प यायब लंगसे टाइगर मतुंदा सु जरा सतोप यायब अदुना सिसु लोग तौरगदी याते लोग सिने खोइना तौगदमे माई लोग की पिल जावर ए सिगा तौरगे कोइना लोग तौगदमने अदो कमाई तौबनो हाइबदो वीडियो दो एकमिनसे मशीन दो कम मशीन नो हाइबदो मैम से लेजरे ले चले रखो अदाई लौटोक चरके चे मशीन से ले सिदा सिने तो अदाई हैपेक आई अनबॉक्स तौजरके को ले रखो Selera, si machine sini ko, ada masan sum lang kilo ni hap sere, ada selera, ko, ada selera, ada ki magi, aina nan try to we ko, kaya to punya ba, battery mari jangan ba ko siki, battery mari se, jatre, battery mari se itu, battery mari jangan ani mana lokal hapane ba ani mana non traga hapane ba ko on traga hapane ado se lok tawre ko adle ki posai zum hai jara ke ko mayam da si sinai ko gi ani awang si gi se wang ta sem na ngai ni sina wang ta sa na ngai sila wang kalak tro si wang ta sa na ngai ni selang lai re hape ko se ai ko le si sha pe adai ki si kis na ko ko ki sin lang se chiet na ngai gi ne ba se chiet na ngai ne tai tau na ngai ne ko adai ki sat ka kon dor so ma ne awang sum sa na bi ai adai pet test tau se si ma sai lok lai ko si ge lok se ko gi lok sin nam kai dor di chatte ba se gi se ko si lok si ching tharaga sini pot asi silai re aduga silai re ko sidam silai re sinai ko gi ai nga sai ki tune sin lang extra yaw re sidam ko adage magi kai dong na yaw ri ko masai ma si de ka di no si khang dre adagi extra ni super lai re adagi ma nga sai gi ai na hai ba lok to adugi taw nai lom lai re adagi atom extra am yaw re ko sini ma gi si ko do sigi lang se ken ga taw re dun ken tang ai ka ching tho ge sini ado mayam tia sai pe tau se ko mayam test tau se test phi di kai phi ase ai ye mark se tau ra ke ade amina se ko biết em có em
ꯂꯩꯔꯦꯀꯣ ꯑꯗꯨ ꯁꯤꯒꯤ ꯂꯣꯛꯁꯦ ꯉꯁꯥꯏ ꯑꯩꯅ ꯍꯥꯏꯕꯗꯨꯅꯦ ꯇꯣ ꯁꯨꯃꯥꯏꯅ ꯗꯕꯜ ꯁꯤꯂꯥꯏ ꯁꯤꯁꯤꯗꯣ ꯁꯣꯝꯗꯗꯤ ꯁꯤꯂꯥꯏ ꯆꯠꯀꯅꯦꯕ ꯁꯣꯝꯗꯗꯤ ꯁꯤꯂꯥꯏ ꯆꯠꯀꯅꯦꯕ ꯆꯠꯄ꯭ꯔꯥ ꯁꯤ ꯁꯤꯂꯥꯏ ꯆꯠꯀꯅꯤ ꯑꯗꯣ ꯁꯤꯒꯤꯅ ꯑꯗꯨꯝ ꯁꯠꯇꯣꯛꯄ ꯌꯥꯅꯦꯕ ꯁꯤꯁꯦ ꯁꯨꯃꯥꯏꯅ ꯁꯠꯄ ꯌꯥꯒꯅꯦꯕ ꯁꯨꯃꯥꯏꯅ ꯁꯤ ꯁꯠꯄ ꯌꯥꯅꯦꯕ ꯑꯗꯒꯤ ꯑꯩꯈꯣꯏꯒꯤ ꯀꯣꯜꯒꯤ ꯑꯩꯈꯣꯏꯒꯤ ꯑꯆꯧꯕꯗꯣ ꯑꯗꯨꯗꯅ ꯌꯥꯗꯦꯗꯅ ꯑꯗ ꯑꯃꯨꯛꯀ ꯇꯥꯏꯁꯦꯕꯀꯣ ꯁꯤ ꯐꯥꯀꯠꯂ ꯍꯥꯞꯇꯣꯏꯅꯦ ꯑꯩꯈꯣꯏꯒꯤ ꯀꯣꯜ ꯃꯦꯆꯤꯟꯒꯤꯅ ꯇꯛ ꯂꯥꯎꯅ ꯆꯤꯡꯈꯠꯂꯒ ꯍꯥꯞꯄꯦꯗꯅ ꯈꯨꯠꯀ ꯑꯗꯨꯒꯗꯤ ꯃꯥꯟꯅꯕ ꯌꯥꯗꯦꯗꯅ ꯀꯣ ꯂꯩꯔꯦꯀꯣ ꯇꯥꯏꯕ ꯄꯣꯠꯇꯨꯁꯨ ꯂꯩꯔꯦ ꯆꯞꯈꯤꯕꯒꯤꯅꯤ ꯁꯤꯒꯤꯁꯤꯅ ꯆꯞꯈꯤꯕꯒꯤ ꯀꯥꯜꯂ ꯆꯠꯈꯤꯕ ꯁꯤ ꯂꯩꯔꯦ ꯀꯣ ꯑꯗꯣ ꯁꯤꯒꯤ ꯂꯣꯛꯁꯦ ꯀꯃꯥꯏꯅ ꯇꯧꯕꯅꯣ ꯍꯥꯏꯕꯗꯣ ꯃꯌꯥꯝ ꯌꯦꯡꯃꯤꯟꯅꯁꯦꯕ ꯁꯤ ꯂꯣꯛꯁꯤꯅ ꯇꯧꯗꯣꯏꯅꯦꯀꯣ ꯁꯤ ꯆꯤꯡꯕ ꯌꯥꯅꯤ ꯁꯤꯅꯦꯀꯣ ꯁꯤ ꯂꯣꯛ ꯇꯧꯈ꯭ꯔꯦ ꯁꯤ ꯁꯠꯄ ꯌꯥꯔꯔꯣꯏ ꯑꯗꯒꯤ ꯁꯣꯝꯗꯒꯁꯨ ꯁꯠꯄ ꯌꯥꯔꯔꯣꯏ ꯁꯤ ꯂꯣꯛ ꯇꯧꯈ꯭ꯔꯦꯀꯣ ꯁꯤ ꯁꯠꯄ ꯌꯥꯔꯔꯣꯏꯕ ꯁꯨꯃꯥꯏꯅ ꯂꯣꯛ ꯇꯧꯒꯗꯕꯅꯦ ꯁꯤ ꯂꯣꯛ ꯇꯧꯔꯤꯕ ꯁꯨꯃꯥꯏꯅ ꯁꯤ ꯂꯣꯛ ꯇꯧꯒꯗꯕꯅꯦ ꯑꯗꯨ ꯑꯣꯏꯔꯗꯤ ꯁꯤ ꯇꯥꯏꯠ ꯑꯣꯏꯈ꯭ꯔꯦ ꯁꯤꯅꯤꯅ ꯁꯤꯒꯤ ꯚꯤꯗꯤꯑꯣꯁꯤ ꯀꯃꯥꯏꯅ ꯇꯧꯒꯦ ꯍꯥꯏꯕꯗꯣ ꯃꯌꯥꯝꯅ ꯀꯃꯦꯟ ꯕꯣꯛꯁ ꯍꯥꯏꯕꯤꯔꯝꯃꯣ ꯃꯦꯆꯤꯟꯁꯤꯒꯤ ꯀꯥꯟꯅꯕ ꯍꯥꯏꯁꯤ ꯃꯌꯥꯝ ꯂꯣꯏꯅ ꯀꯥꯟꯅꯩ ꯖꯤꯟ ꯈꯣꯡꯒ꯭ꯔꯥꯎ ꯇꯥꯏꯕ ꯌꯥꯔꯦ ꯑꯗꯒꯤ ꯅꯨꯄꯤꯒꯤ ꯐꯨꯔꯤꯠ ꯑꯗꯩ ꯐꯅꯦꯛ ꯑꯗꯒꯤ ꯂꯣꯏꯅ ꯇꯥꯏꯕ ꯌꯥꯔꯦꯀꯣ ꯑꯗꯒꯤ ꯃꯥꯛꯁ ꯂꯥꯡ ꯇꯨꯕꯁꯨ ꯌꯥꯔꯦ ꯑꯗꯒꯤ ꯅꯨꯄꯥꯒꯤꯁꯨ ꯑꯩꯈꯣꯏꯒꯤ ꯂꯣꯏꯅ ꯍꯥꯏꯕꯗꯤ ꯁꯦꯠꯄꯗ ꯌꯥꯕ ꯐꯤꯔꯣꯜ ꯂꯣꯏꯅ ꯇꯥꯏꯕ ꯌꯥꯏ ꯁꯤꯅ ꯑꯗꯣ ꯁꯤꯅꯦ ꯃꯌꯥꯝ ꯉꯁꯤꯒꯤ ꯚꯤꯗꯤꯑꯣ ꯀꯥꯟꯅꯕ ꯍꯥꯏꯕꯁꯤ ꯁꯤ ꯍꯦꯟ ꯃꯦꯆꯤꯟꯁꯤꯒꯤ ꯀꯥꯟꯅꯕ ꯍꯥꯏꯁꯤ ꯌꯥꯝ ꯀꯥꯟꯅꯩ ꯑꯗꯣ ꯑꯩꯈꯣꯏꯅ ꯍꯩꯇꯕꯒꯤꯅꯦꯕ ꯍꯩꯕ ꯃꯤꯅ ꯇꯧꯕꯗꯤꯀꯣ ꯊꯨꯏꯌꯦꯕ ꯖꯔ ꯂꯥꯎꯅ ꯊꯨꯏꯌꯦꯕ ꯑꯗꯣ ꯑꯩꯁꯨ ꯉꯁꯤ ꯀꯨꯏꯕꯗꯤ ꯀꯨꯏꯔꯦ ꯁꯤꯒꯤ ꯑꯩ ꯂꯧꯔꯤꯁꯤ ꯀꯨꯏꯕꯁꯤ ꯅꯨꯃꯤꯠ 5-10ꯅꯤ ꯁꯨꯔꯦ ꯑꯩꯅ ꯁꯤꯒꯤ ꯕ꯭ꯂꯣꯛ ꯑꯝꯇ ꯁꯦꯝꯒꯦꯅ ꯑꯩꯅ ꯈꯟꯖꯔꯛꯄꯁꯤ ꯀꯨꯏꯔꯝꯃꯦ ꯑꯗꯣ ꯉꯁꯤꯗꯤ ꯑꯩ ꯃꯇꯝꯁꯤ ꯍꯥꯡꯕ ꯑꯗꯨꯅ ꯉꯁꯤ ꯁꯦꯝꯕꯅꯦ ꯑꯗꯨ ꯃꯌꯥꯝ ꯑꯗꯣ ꯀꯃꯥꯏꯅ ꯇꯧꯋꯦ ꯍꯥꯏꯕꯗꯣ ꯃꯌꯥꯝꯅ ꯀꯃꯦꯟ ꯕꯣꯛꯁꯇ ꯍꯥꯏꯕꯤꯔꯝꯃꯣ ꯃꯌꯥꯝꯅ ꯄꯥꯝꯃꯒꯁꯨ ꯑꯗꯨꯝ ꯂꯧꯕꯤꯔꯣ ꯑꯩꯈꯣꯏꯒꯤ ꯅꯦꯠꯇ ꯑꯗꯨꯝ ꯐꯪꯕꯅꯦ ꯁꯤꯒꯤ ꯄꯣꯠꯁꯤ ꯌꯥꯝ ꯐꯩ ꯚꯤꯗꯤꯑꯣꯁꯤ ꯁ꯭ꯋꯥꯏ ꯂꯣꯏꯁꯤꯟꯖꯔꯒꯦ ꯃꯌꯥꯝꯅ ꯁꯤꯒꯤ ꯄꯣꯠꯁꯤ ꯄꯥꯝꯃꯒꯅ ꯑꯩ ꯗꯤꯁꯀ꯭ꯔꯤꯞꯁꯟꯗ ꯑꯩ ꯀꯩꯗꯣ ꯍꯥꯞꯆꯔꯝꯒꯦ ꯑꯗꯨꯝ ꯃꯤꯁꯣꯗ ꯂꯣꯏ ꯐꯪꯕꯅꯤꯀꯣ ꯁꯤ ꯃꯤꯁꯣꯗ ꯐꯪꯕꯅꯦ ꯑꯩ ꯃꯤꯁꯣꯗꯒꯤ ꯂꯧꯕꯅꯦ ꯑꯗꯣ ꯃꯃꯜꯁꯨ ꯌꯥꯝꯅ ꯇꯥꯡꯉꯨꯕ ꯄꯣꯠꯇꯤ ꯅꯠꯆꯗꯦꯕꯀꯣ ꯑꯗꯣ ꯌꯥꯝ ꯐꯩ ꯁꯤ ꯀꯥꯟꯅꯩ ꯑꯩ ꯋꯥꯈꯜꯗ ꯑꯗꯨꯝ ꯃꯌꯥꯝꯁꯨ ꯑꯗꯨꯝ ꯄꯥꯝꯃꯒꯗꯤ ꯑꯗꯨꯝ ꯂꯧꯕꯤꯔꯣ ꯑꯗꯨꯒ ꯐꯤꯔꯣꯜ ꯇꯥꯏꯕꯤꯔꯣ ꯃꯦꯆꯤꯟ ꯆꯠꯇ꯭ꯔꯒꯁꯨ ꯌꯥꯔꯦ ꯑꯗꯨꯝ ꯏꯁꯥꯅ ꯍꯩꯕ ꯄꯣꯠ ꯑꯣꯏꯔꯒꯅ ꯑꯗꯨꯝ ꯏꯁꯥꯅ ꯑꯗꯨꯝ ꯇꯥꯏꯖꯕ ꯌꯥꯔꯦ ꯃꯦꯆꯤꯟ ꯁꯨꯡꯆꯠꯇꯕ ꯌꯥꯔꯦ ꯀꯣꯜ ꯃꯦꯆꯤꯟ ꯆꯠꯇꯕ ꯌꯥꯔꯦ ꯏꯁꯥꯒꯤ ꯁꯤ ꯑꯃ ꯂꯩꯔꯗꯤ ꯑꯗꯨꯅ ꯃꯌꯥꯝ ꯕꯥꯏ ꯕꯥꯏ